ꯁꯦꯝꯕꯤꯗꯕꯒꯤ ꯃꯥꯌꯣꯛꯇ ꯉꯁꯤ ꯑꯍꯤꯡ ꯅꯣꯡꯌꯥꯏꯗꯒꯤ ꯑꯣꯐꯤꯁ ꯑꯃꯗꯤ ꯁ꯭ꯀꯨꯜ ꯀꯣꯂꯦꯖꯁꯤꯡ ꯌꯥꯎꯅ ꯃꯇꯝ ꯀꯛꯇꯅ ꯕꯟ ꯇꯧꯕꯒꯤ ꯈꯣꯡꯖꯪ ꯆꯪꯁꯤꯜꯂꯒꯅꯤ ꯍꯥꯏꯔꯤ꯫ ꯀꯛꯆꯤꯡ ꯃꯌꯥꯏ ꯆꯕꯨꯛꯇ ꯐꯥꯎꯗꯨꯅ ꯆꯠꯂꯤꯕ ꯅꯦꯁꯅꯦꯜ ꯍꯥꯏꯋꯦ 137A ꯂꯝꯕꯤ ꯑꯁꯤ ꯁꯦꯝꯕꯤꯅꯕ ꯃꯔꯤ ꯂꯩꯅꯕꯁꯤꯡꯗ ꯀꯌꯥꯔꯛ ꯍꯟꯅ ꯍꯥꯏꯖꯔꯨꯔꯕ ꯃꯇꯨꯡ, ꯃꯔꯤ ꯂꯩꯅꯕ ꯗꯤꯄꯥꯔꯠꯃꯦꯟꯠꯀꯤ ꯃꯥꯏꯀꯩꯗꯒꯤ ꯉꯁꯤ ꯇꯥꯔꯤꯛ 10 ꯐꯥꯎꯕꯒꯤ ꯃꯅꯨꯡꯗ ꯁꯦꯝꯒꯅꯤ ꯍꯥꯏꯕꯒꯤ ꯊꯥꯖꯕ ꯄꯤꯔꯛꯈ꯭ꯔꯕ ꯃꯇꯨꯡ, ꯉꯁꯤ ꯐꯥꯎꯕ ꯁꯦꯝꯕꯤꯗꯕꯗꯒꯤ ꯀꯛꯆꯤꯡꯒꯤ ꯇꯣꯉꯥꯟ ꯇꯣꯉꯥꯟꯕ CSOꯁꯤꯡꯒꯤ ꯑꯄꯨꯟꯕ ꯃꯤꯐꯝ ꯑꯃ ꯄꯥꯡꯊꯣꯛꯂꯕ ꯃꯇꯨꯡ, ꯉꯁꯤ ꯑꯍꯤꯡ ꯅꯣꯡꯌꯥꯏꯗꯒꯤ ꯍꯧꯗꯨꯅ ꯂꯩꯉꯥꯛꯀꯤ ꯂꯣꯏꯁꯪꯁꯤꯡ, ꯀꯛꯆꯤꯡ ꯀꯩꯊꯦꯜ ꯑꯃꯗꯤ ꯁ꯭ꯀꯨꯜ ꯀꯣꯂꯦꯖꯁꯤꯡ ꯌꯥꯎꯅ ꯀꯛꯆꯤꯡꯗ ꯕꯟ ꯆꯠꯊꯔꯒꯅꯤ ꯍꯥꯏꯅ ꯐꯣꯡꯗꯣꯔꯛꯂꯤ꯫ ꯋꯥꯐꯝ ꯑꯁꯤ ꯉꯁꯤ ꯀꯛꯆꯤꯡ ꯀꯩꯊꯦꯜꯗ ꯄꯥꯡꯊꯣꯛꯄ ꯀꯛꯆꯤꯡꯒꯤ CSOꯁꯤꯡꯒꯤ ꯃꯤꯍꯨꯠꯁꯤꯡ ꯌꯥꯎꯅ ꯄꯥꯡꯊꯣꯛꯄ ꯄꯥꯎꯃꯤꯁꯤꯡꯒ ꯎꯅꯕ ꯑꯃꯗ CSOꯁꯤꯡꯒꯤ ꯃꯍꯨꯠ ꯁꯤꯟꯗꯨꯅ ꯑꯣꯜ ꯀꯛꯆꯤꯡ ꯀ꯭ꯂꯕꯁ ꯀꯣꯑꯣꯔꯗꯤꯅꯦꯇꯤꯡ ꯀꯃꯤꯇꯤꯒꯤ ꯁꯦꯀ꯭ꯔꯦꯇꯔꯤ ꯃꯌꯥꯡꯂꯥꯡꯕꯝ ꯃꯅꯤꯌꯥꯏꯃꯅ ꯐꯣꯡꯗꯣꯔꯛꯄꯅꯤ꯫ ꯃꯍꯥꯛꯅ ꯃꯈꯥ ꯇꯥꯅ ꯐꯣꯡꯗꯣꯔꯛꯄꯗ, ꯀꯛꯆꯤꯡ ꯂꯝꯈꯥꯏꯗꯒꯤ ꯍꯧꯔꯒ ꯋꯥꯍꯦꯡ ꯂꯩꯀꯥꯏ ꯇꯥꯕ ꯅꯦꯁꯅꯦꯜ ꯍꯥꯏꯋꯦ 137A ꯂꯝꯕꯤ ꯑꯁꯤꯒꯤ ꯁꯔꯨꯛ ꯑꯣꯏꯔꯤꯕ ꯀꯛꯆꯤꯡ ꯂꯝꯈꯥꯏꯗꯒꯤ ꯋꯥꯕꯒꯥꯏ ꯂꯝꯈꯥꯏ ꯐꯥꯎꯕꯒꯤ ꯂꯝꯕꯤꯒꯤ ꯐꯤꯕꯝ ꯑꯁꯤ ꯃꯇꯝ ꯀꯌꯥꯒꯤ ꯃꯃꯥꯡꯗꯒꯤ ꯀꯥ ꯍꯦꯟꯅ ꯐꯠꯇꯕꯅ ꯃꯔꯝ ꯑꯣꯏꯔꯒ ꯂꯝꯕꯤ ꯑꯁꯤꯒꯤ ꯃꯄꯥꯜ ꯇꯥꯡꯗꯨꯅ ꯍꯤꯡꯂꯤꯕ ꯃꯤꯑꯣꯏ ꯀꯌꯥꯗ ꯆꯥꯎꯅ ꯈꯨꯗꯣꯡꯊꯤꯕ ꯀꯌꯥ ꯃꯥꯌꯣꯛꯅꯗꯨꯅ ꯂꯥꯛꯂꯤ꯫ ꯃꯔꯝ ꯑꯁꯤꯅ ꯃꯤꯌꯥꯝꯒꯤ ꯌꯥꯏꯐꯅꯕ ꯂꯝꯕꯤ ꯑꯁꯤ ꯁꯦꯝꯕꯤꯅꯕ ꯂꯩꯉꯥꯛꯀꯤ ꯃꯔꯤ ꯂꯩꯅꯕꯁꯤꯡꯗ ꯀꯌꯥꯔꯛ ꯍꯟꯅ ꯍꯥꯏꯖꯔꯨꯔꯕꯗ ꯂꯩꯉꯥꯛꯀꯤ ꯗꯤꯄꯥꯔꯠꯃꯦꯟꯠꯀꯤ ꯃꯥꯏꯀꯩꯗꯒꯤ ꯃꯇꯝ ꯊꯥ ꯊꯥꯗꯨꯅ ꯂꯥꯛꯈꯤꯕꯅꯤ꯫ ꯍꯟꯗꯛꯁꯨ ꯅꯧꯅ ꯑꯃꯨꯛꯀ ꯍꯥꯏꯖꯔꯨꯕꯗ ꯉꯁꯤ ꯇꯥꯔꯤꯛ 10 ꯐꯥꯎꯕꯒꯤ ꯃꯅꯨꯡꯗ ꯁꯦꯝꯅꯕ ꯊꯥꯖꯕ ꯄꯤꯔꯛꯈꯤ꯫ ꯑꯗꯨꯕꯨ ꯉꯁꯤ ꯇꯥꯔꯤꯛ 10 ꯑꯁꯤ ꯐꯥꯎꯕꯗ ꯂꯝꯕꯤ ꯑꯁꯤ ꯁꯦꯝꯕꯤꯕ ꯍꯧꯗꯕꯅ ꯃꯔꯝ ꯑꯣꯏꯔꯒ ꯉꯁꯤ ꯀꯛꯆꯤꯡꯒꯤ CSOꯁꯤꯡꯒꯤ ꯃꯤꯍꯨꯠꯁꯤꯡ ꯌꯥꯎꯅ ꯃꯤꯐꯝ ꯑꯃ ꯄꯥꯡꯊꯣꯛꯂꯕ ꯃꯇꯨꯡ ꯕꯟ ꯇꯧꯕꯒꯤ ꯋꯥꯔꯦꯞ ꯑꯁꯤ ꯂꯧꯔꯛꯄꯅꯤ꯫ ꯕꯟ ꯑꯁꯤꯗ ꯑꯅꯥ ꯂꯥꯌꯦꯡ, ꯂꯥꯏꯅꯤꯡ ꯂꯥꯏꯁꯣꯟꯒ ꯃꯔꯤ ꯂꯩꯅꯕ ꯊꯧꯗꯣꯛ ꯋꯥꯊꯣꯛ, ꯏꯁꯦꯟꯁꯤꯌꯦꯜ ꯁꯔꯚꯤꯁꯁꯤꯡ, ꯐꯥꯔꯃꯥꯁꯤ ꯑꯃꯗꯤ ꯄ꯭ꯔꯦꯁ ꯃꯦꯗꯤꯌꯥꯒꯤ ꯑꯣꯏꯅꯗꯤ ꯀꯣꯝꯊꯣꯛꯀꯅꯤ꯫ ꯃꯤꯌꯥꯝꯒꯤ ꯌꯥꯏꯐꯅꯕ CSOꯁꯤꯡꯒ ꯂꯧꯔꯛꯂꯤꯕ ꯕꯟ ꯇꯧꯕꯒꯤ ꯈꯣꯡꯊꯥꯡ ꯑꯁꯤꯗ ꯃꯤꯌꯥꯝꯅꯁꯨ ꯑꯋꯥꯕꯗ ꯁꯔꯨꯛ ꯌꯥꯃꯤꯟꯅꯁꯤ꯫ ꯂꯣꯏꯅꯅ ꯌꯨꯝꯊꯣꯡ ꯈꯨꯗꯤꯡꯗꯒꯤ ꯃꯤꯑꯣꯏ ꯑꯃꯃꯝ ꯊꯣꯛꯄꯤꯔꯛꯇꯨꯅ ꯄꯨꯟꯅ ꯕꯟ ꯑꯁꯤꯗ ꯁꯔꯨꯛ ꯌꯥꯗꯨꯅ ꯁꯧꯒꯠꯃꯤꯟꯅꯁꯤ ꯍꯥꯏꯕ ꯋꯥꯐꯝꯁꯨ ꯑꯥꯄꯤꯜ ꯇꯧꯔꯛꯂꯤ꯫ ꯃꯇꯝ ꯀꯌꯥ ꯑꯃ ꯊꯥ ꯊꯥꯗꯨꯅ ꯁꯨꯝ ꯂꯥꯛꯄ ꯑꯗꯨꯅ ꯑꯩꯈꯣꯏ ꯃꯗꯨꯒꯤ ꯃꯈꯣꯏꯅ ꯍꯥꯏꯔꯛꯄꯁꯤꯡ ꯑꯗꯨ ꯊꯕꯛ ꯑꯣꯏꯅ ꯑꯃꯨꯛꯇ ꯄꯥꯡꯊꯣꯛꯂꯛꯇꯕ, ꯃꯗꯨꯒꯨꯝꯕ ꯀꯌꯥꯗꯨꯗꯒꯤ ꯉꯁꯤ ꯑꯩꯈꯣꯏ ꯀꯛꯆꯤꯡꯗ ꯂꯩꯖꯔꯤꯕ CSOꯁꯤꯡ, ꯁꯝꯅ ꯑꯩ ꯃꯌꯥꯝꯗ ꯃꯤꯡ ꯄꯟꯖꯒꯦ, ꯀꯛꯆꯤꯡ ꯕꯖꯥꯔ ꯕꯤꯖꯤꯅꯦꯁ ꯋꯦꯜꯐꯤꯌꯔ ꯑꯦꯁꯣꯁꯤꯌꯦꯁꯟ, ꯀꯛꯆꯤꯡ ꯀꯩꯊꯦꯜ ꯑꯄꯨꯟꯕ ꯏꯃꯥ ꯂꯨꯞ, ꯀꯛꯆꯤꯡ ꯑꯄꯨꯟꯕ ꯅꯨꯄꯤ ꯂꯨꯞ, All Kakching Clubs Coordinating Committee, Volunteers Coordinating Committee, Joint Non-Government Voluntary Organization, ꯃꯤꯌꯥꯝꯅ ꯖꯪꯕꯣ ꯍꯥꯏꯅ ꯈꯪꯅꯕ ꯑꯣꯔꯒꯅꯥꯏꯖꯦꯁꯟ, ꯅꯍꯥꯁꯤꯡꯒꯤ ꯈꯣꯡꯊꯥꯡ ꯑꯃꯗꯤ ꯀꯛꯆꯤꯡ ꯂꯝꯈꯥꯏ ꯕꯖꯥꯔ ꯕꯣꯔꯗ ꯍꯥꯏꯔꯤꯕ ꯀꯛꯆꯤꯡꯗ ꯂꯩꯔꯤꯕ ꯑꯩꯈꯣꯏ CSOꯁꯤꯡ ꯉꯁꯤ ꯃꯤꯐꯝ ꯄꯥꯡꯊꯣꯛꯆꯔꯕ ꯃꯇꯨꯡꯗ, ꯃꯃꯥꯡꯗ ꯑꯩꯈꯣꯏꯒꯤ ꯀꯛꯆꯤꯡꯒꯤ ꯕꯖꯥꯔ ꯕꯣꯔꯗ ꯑꯃꯗꯤ ꯏꯃꯥ ꯏꯕꯦꯜꯁꯤꯡꯅ ꯑꯩꯈꯣꯏꯅ ꯍꯥꯏꯈꯤꯕ, ꯊꯥꯈꯤꯕ ꯃꯇꯝ ꯇꯥꯡ 10 ꯉꯁꯤ ꯐꯥꯎꯕꯗ ꯑꯩꯈꯣꯏ ꯂꯝꯕꯤ ꯑꯁꯤ ꯁꯦꯝꯕ ꯍꯧꯔꯛꯇꯕꯅ ꯃꯔꯝ ꯑꯣꯏꯔꯦ ꯍꯥꯏꯔꯒ, ꯍꯌꯦꯡ ꯅꯕꯦꯝꯕꯔꯒꯤ ꯇꯥꯡ 11 ꯂꯩꯕꯥꯛꯄꯣꯛꯄ ꯅꯨꯃꯤꯠ, ꯏꯪ 2025 ꯍꯥꯏꯔꯤꯕ ꯅꯨꯃꯤꯠ ꯑꯁꯤꯗꯒꯤ ꯑꯩꯈꯣꯏ ꯀꯛꯆꯤꯡ ꯃꯌꯥꯏ ꯆꯕꯨꯛꯇ ꯆꯠꯂꯤꯕ ꯅꯦꯁꯅꯦꯜ ꯍꯥꯏꯋꯦ ꯑꯁꯤ ꯊꯤꯡꯕꯒꯤ ꯈꯣꯡꯖꯪ ꯍꯥꯏꯔꯤꯕ CSOꯁꯤꯡ ꯑꯁꯤꯅ ꯑꯃꯠꯇ ꯑꯣꯏꯅ ꯂꯦꯞꯃꯤꯟꯅꯔꯦ ꯍꯥꯏꯔꯒ ꯑꯩꯈꯣꯏ ꯍꯌꯦꯡꯗꯒꯤ ꯆꯪꯁꯤꯟꯕ ꯍꯧꯖꯔꯒꯅꯤ꯫ ꯍꯥꯏꯔꯤꯕ ꯈꯣꯡꯖꯪ ꯑꯁꯤ ꯑꯩꯈꯣꯏ ꯂꯝꯕꯤ ꯑꯁꯤ ꯍꯦꯛ ꯁꯦꯝꯗ꯭ꯔꯤꯕ ꯐꯥꯎꯕ ꯑꯩꯈꯣꯏ ꯆꯪꯁꯤꯟꯖꯒꯅꯤ꯫ ꯑꯗꯨꯅ ꯍꯌꯦꯡꯗꯒꯤ ꯑꯩꯈꯣꯏ ꯀꯛꯆꯤꯡꯗ ꯆꯠꯂꯤꯕ ꯅꯦꯁꯅꯦꯜ ꯍꯥꯏꯋꯦꯁꯦ ꯂꯝꯕꯤ ꯊꯤꯡꯕꯒꯤ ꯈꯣꯡꯖꯪ ꯍꯌꯦꯡꯗꯒꯤ ꯑꯩꯈꯣꯏ ꯍꯧꯖꯔꯒꯅꯤ꯫ ꯃꯁꯤꯗ ꯑꯩꯈꯣꯏ ꯏꯃꯔꯖꯦꯟꯁꯤ ꯁꯥꯔꯚꯤꯁꯦꯁ ꯍꯥꯏꯕꯗꯤ ꯑꯅꯥ ꯑꯌꯦꯛ, ꯏꯁꯦꯟꯁꯤꯌꯦꯜ ꯁꯥꯔꯚꯤꯁꯁꯤꯡ ꯑꯃꯗꯤ ꯃꯩ, ꯏꯁꯤꯡ ꯑꯁꯤꯅꯆꯤꯡꯕ ꯅꯠꯇꯅ, ꯑꯃꯗꯤ ꯍꯧꯖꯤꯛ ꯂꯧ ꯌꯩ ꯄꯟꯊꯥ ꯑꯣꯏꯕꯅꯤꯅ ꯂꯧꯒꯤ ꯀꯔꯤꯒꯤ ꯆꯠꯄꯁꯤꯡ ꯅꯠꯇꯅ ꯑꯇꯩꯗꯤ ꯁ꯭ꯀꯨꯜ ꯀꯣꯂꯦꯖ ꯂꯣꯏꯅ ꯑꯩꯈꯣꯏ ꯊꯤꯡꯖꯤꯟꯕꯒꯤ ꯈꯣꯡꯖꯪ ꯑꯁꯤꯗ ꯑꯩꯈꯣꯏ ꯄꯨꯟꯁꯤꯟꯒꯅꯤ꯫ ꯃꯔꯝ ꯑꯗꯨꯅ ꯀꯛꯆꯤꯡꯗ ꯂꯩꯕꯤꯔꯤꯕ ꯄ꯭ꯔꯖꯥ ꯁꯦꯛꯁꯟ ꯈ꯭ꯋꯥꯏ ꯄꯨꯝꯅꯃꯛꯅ ꯑꯩꯈꯣꯏ ꯆꯪꯁꯤꯟꯖꯔꯤꯕ CSOꯁꯤꯡꯒꯤ ꯈꯣꯡꯖꯪ ꯑꯁꯤ ꯑꯩꯈꯣꯏ ꯃꯇꯝ ꯁꯥꯡꯅꯗꯒꯤ ꯑꯩꯈꯣꯏꯅ ꯋꯥꯗꯨꯅ ꯂꯥꯛꯂꯕ ꯂꯝꯕꯤ ꯁꯦꯝꯕꯤꯗꯕꯒꯤ ꯑꯋꯥꯕꯗꯨ ꯀꯣꯛꯅꯅꯕꯅꯤ ꯍꯥꯏꯅ ꯈꯟꯕꯤꯔꯦ ꯍꯥꯏꯔꯒ CSOꯁꯤꯡꯅ ꯆꯪꯁꯤꯟꯖꯔꯛꯂꯤꯕ ꯑꯁꯤꯒꯨꯝꯂꯕ ꯊꯕꯛ ꯑꯁꯤ ꯃꯄꯨꯡ ꯐꯥꯅ ꯁꯍꯖꯣꯒ ꯄꯤꯅꯕꯤꯌꯨ ꯑꯃꯗꯤ ꯌꯨꯝꯊꯣꯡ ꯈꯨꯗꯤꯡꯗꯒꯤ ꯃꯤꯄꯨꯝ ꯇꯤꯡꯅ ꯊꯣꯛꯄꯤꯔꯛꯇꯨꯅ ꯑꯩꯈꯣꯏꯅ ꯇꯧꯖꯒꯗꯧꯔꯤꯕ ꯂꯝꯕꯤ ꯊꯤꯡꯕꯒꯤ ꯈꯣꯡꯖꯪ ꯑꯁꯤꯗ ꯃꯇꯦꯡ ꯄꯥꯡꯕꯤꯌꯨ, ꯁꯧꯒꯠꯄꯤꯌꯨ ꯍꯥꯏꯗꯨꯅ CSOꯁꯤꯡꯒꯤ ꯃꯥꯏꯀꯩꯗꯒꯤ ꯃꯤꯌꯥꯝꯗ ꯅꯣꯜꯂꯨꯛꯆꯔꯤ꯫ ꯊꯣꯛꯂꯛꯄ ꯈꯨꯗꯤꯡꯃꯛ꯫ ꯂꯣꯏꯅꯅ ꯑꯩꯈꯣꯏꯅ ꯆꯪꯁꯤꯟꯖꯒꯗꯧꯔꯤꯕ ꯂꯝꯕꯤ ꯊꯤꯡꯕꯒꯤ ꯈꯣꯡꯖꯪ ꯑꯁꯤꯅ ꯃꯤꯌꯥꯝꯗ ꯃꯇꯝ ꯈꯔ ꯑꯩꯈꯣꯏ ꯅꯨꯡꯉꯥꯏꯇꯕ ꯊꯣꯛꯍꯟꯕ ꯈꯨꯗꯤꯡꯃꯛ ꯑꯗꯨ ꯑꯩꯈꯣꯏ CSOꯁꯤꯡꯒꯤ ꯃꯥꯏꯀꯩꯗꯒꯤ ꯑꯩꯈꯣꯏ ꯉꯥꯛꯄꯤꯌꯨ ꯍꯥꯏꯅ ꯍꯥꯏꯖꯒꯦ꯫ ꯑꯗꯨꯒ ꯑꯩꯈꯣꯏꯒꯤꯗꯃꯛꯇ ꯇꯨꯡ ꯀꯣꯏꯅ ꯅꯨꯡꯉꯥꯏꯅꯕꯒꯤꯅꯤ ꯍꯥꯏꯅ ꯈꯟꯕꯤꯔꯦ ꯍꯥꯏꯔꯒ CSOꯁꯤꯡꯅ ꯆꯪꯁꯤꯟꯖꯔꯛꯂꯤꯕ ꯈꯣꯡꯖꯪ ꯑꯁꯤꯗ ꯃꯤꯌꯥꯝ ꯄꯨꯝꯅ ꯃꯇꯦꯡ ꯄꯥꯡꯕꯤꯌꯨ ꯑꯃꯗꯤ ꯁꯧꯒꯠꯄꯤꯌꯨ ꯍꯥꯏ꯫